ꯑꯩ ꯀꯩꯅꯣꯅꯤ, ꯑꯩꯈꯣꯏꯒꯤ ꯗꯤꯂꯔ ꯐ꯭ꯔꯦꯇꯔꯅꯤꯇꯤꯒꯤꯀꯣ, ꯑꯩꯈꯣꯏ ꯀꯟꯚꯦꯅꯔ ꯑꯃ ꯑꯣꯏꯅ ꯑꯗꯨꯝ ꯂꯩꯖꯕꯅꯤ꯫ ꯏꯁꯥꯅ ꯄ꯭ꯔꯀꯥꯁ꯫ ꯑꯗꯣ ꯉꯁꯤ ꯂꯥꯏꯕꯛ ꯊꯤꯕ ꯑꯩꯈꯣꯏꯒꯤ ꯄꯦꯇ꯭ꯔꯣꯜ ꯄꯝꯞ ꯑꯩꯈꯣꯏꯒꯤ ꯌꯨꯅꯥꯏꯇꯦꯗ ꯕ꯭ꯔꯗꯔꯁ ꯑꯩꯈꯣꯏ ꯈꯣꯡꯅꯥꯡ ꯀꯥꯔꯛꯇ ꯂꯩꯔꯤꯕꯁꯤꯗ ꯊꯥꯎ ꯋꯥꯠꯅ ꯄꯣꯔꯛꯑꯦꯅ ꯍꯥꯏꯕ ꯔꯤꯄꯣꯔꯠ ꯑꯃ ꯄꯤꯔꯛꯄꯗꯒꯤ ꯍꯥꯏꯇꯥꯔꯦ, ꯑꯩꯈꯣꯏꯒꯤ ꯍꯧꯖꯤꯛ ꯍꯧꯖꯤꯛ ꯂꯩꯔꯤꯕ ꯕꯔꯅꯤꯡ ꯏꯁꯨ, ꯊꯥꯎ ꯐꯪꯗꯕꯒꯤ ꯃꯌꯥꯝ ꯑꯃ, ꯑꯗꯨꯗꯒꯤ ꯕ꯭ꯂꯦꯛꯇ ꯐꯪꯉꯤ, ꯑꯗꯨ ꯇꯧꯏ ꯃꯌꯥꯝ ꯑꯃ, ꯍꯧꯖꯤꯛ ꯀꯔꯤ ꯌꯥꯝ ꯐꯪꯗꯕꯒꯤ ꯏꯁꯨ ꯃꯌꯥꯝ ꯑꯃ ꯂꯩꯔꯦ꯫ ꯑꯗꯨꯗꯒꯤꯗꯤ ꯆꯤꯡꯅꯕꯒꯤ ꯏꯁꯨ ꯃꯌꯥꯝ ꯑꯃꯁꯨ ꯂꯩꯔꯤꯉꯩ ꯃꯇꯝꯁꯤꯗꯩꯁꯤꯗ ꯁꯨꯃꯥꯏꯅ ꯊꯥꯎ ꯑꯃꯨꯛ ꯋꯥꯠꯅ ꯄꯣꯔꯛꯑꯦ ꯍꯥꯏꯕꯒꯤ ꯄꯣꯠꯁꯤ, IOCLꯗꯒꯤ ꯊꯥꯗꯣꯔꯛꯏꯕ ꯄꯣꯠꯁꯤ ꯀꯃꯥꯏꯅ ꯋꯥꯠꯄꯅꯣ ꯍꯥꯏꯕꯗꯣ ꯑꯩꯈꯣꯏꯁꯨ ꯌꯦꯡꯁꯤꯟꯖꯕ ꯂꯥꯛꯄꯅꯤ ꯍꯥꯏꯇꯥꯔꯦ꯫ ꯑꯗꯣ ꯌꯦꯡꯉꯨꯔꯒ ꯈꯪꯉꯨꯔ ꯃꯇꯨꯡꯗꯗꯤ 1,400ꯒꯤ ꯃꯊꯛꯇ, 500ꯒꯤ ꯃꯌꯥꯗ ꯋꯥꯠꯂꯦ ꯍꯥꯏꯕꯅꯤ ꯊꯥꯎꯁꯦ꯫ ꯑꯗꯨ ꯑꯣꯏꯔꯒꯗꯤ ꯃꯁꯤꯒꯤ ꯊꯥꯎꯁꯤ, ꯋꯥꯠꯂꯤꯕ ꯊꯥꯎꯁꯤ ꯃꯥꯡꯈ꯭ꯔꯕꯅꯦ꯫ ꯉꯁꯤ ꯁꯤꯒꯤ ꯄꯝꯞꯁꯤꯗꯩꯁꯤꯗ ꯀꯩꯁꯨ ꯊꯥꯔꯔꯣꯏꯗꯕ, 5,000 ꯂꯥꯛꯀꯗꯧꯕ ꯄꯝꯞꯁꯤꯗꯩꯁꯤꯗ 1,000 ꯑꯃꯒ ꯀꯩꯅꯣꯁꯦ ꯋꯥꯠꯂꯒ ꯂꯥꯛꯑꯕꯅꯦ ꯍꯥꯏꯇꯥꯔꯦꯀꯣ꯫ 8,000 ꯂꯥꯛꯀꯗꯧꯕꯁꯤꯗꯩꯁꯤꯗ ꯍꯧꯖꯤꯛ 1,450 ꯔꯣꯝ ꯍꯦꯟꯅ ꯋꯥꯠꯈ꯭ꯔꯕꯅꯦꯕ꯫ ꯑꯗꯨꯑꯣꯏꯗꯤ ꯁꯤꯒꯤ ꯊꯥꯎꯁꯦ ꯀꯗꯥꯏꯗ ꯆꯠꯈ꯭ꯔꯒꯦ ꯍꯥꯏꯕ ꯄꯣꯏꯟꯠꯇꯨꯅꯦ꯫ ꯆꯠꯈ꯭ꯔꯕ ꯊꯥꯎꯁꯦ ꯑꯃꯨꯛ ꯕ꯭ꯂꯦꯛꯇ ꯊꯥꯗꯣꯔꯛꯀꯗꯣꯏꯅꯦꯕ꯫ ꯑꯗꯨ ꯁꯤ ꯄꯝꯞꯁꯤꯒ ꯃꯔꯤ ꯁꯨꯡꯂꯩ ꯂꯩꯅꯗꯦ ꯍꯥꯏꯕ ꯄꯣꯠꯇꯨꯃꯗꯤ ꯃꯌꯥꯝꯅ ꯚꯥꯞ ꯇꯥꯐꯝ ꯊꯣꯛꯏ ꯍꯥꯏꯕꯗꯣ, ꯄ꯭ꯔꯖꯥꯅ ꯈꯪꯐꯝ ꯊꯣꯛꯏ ꯍꯥꯏꯕꯗꯨꯃ ꯑꯍꯥꯟꯕ ꯄꯣꯏꯟꯠ ꯑꯣꯏꯅ ꯊꯝꯖꯒꯦ꯫ ꯑꯗꯨꯒ ꯑꯅꯤꯁꯨꯕ ꯄꯣꯏꯟꯠꯅ ꯃꯁꯤ ꯀꯗꯥꯏꯗ ꯆꯠꯈ꯭ꯔꯒꯦ ꯍꯥꯏꯕꯁꯤ ꯐꯖꯅ ꯃꯔꯤ ꯃꯈꯣꯡꯗꯣ ꯀꯟꯅ ꯊꯤꯒꯠꯄꯤꯔꯒ, ꯒꯚꯔꯟꯃꯦꯟꯠꯀꯤ ꯁꯥꯏꯠꯇꯒꯤ ꯐꯥꯔꯕ ꯄꯨꯜꯂꯕ ꯃꯇꯨꯡꯗ, ꯈꯪꯗꯣꯛꯑꯕ ꯃꯇꯨꯡꯗ, ꯑꯗꯨꯒꯤ ꯀꯩꯅꯣꯗꯨꯁꯨ ꯄꯕ꯭ꯂꯤꯛꯇ ꯊꯝꯕꯤꯌꯨ ꯍꯥꯏꯇꯥꯔꯦ꯫ ꯀꯩꯒꯤꯅꯣꯒ ꯃꯁꯤꯒꯤꯁꯤꯅ ꯑꯩꯈꯣꯏꯗꯤ ꯒꯚꯔꯟꯃꯦꯟꯠꯀꯤ ꯃꯈꯥꯗ ꯇꯧꯕ ꯊꯕꯛꯅꯦ꯫ ꯃꯁꯤꯒꯤ ꯄꯝꯞ ꯍꯥꯏꯔꯤꯕ ꯄꯣꯠꯁꯤꯗꯤ ꯒꯚꯔꯟꯃꯦꯟꯠꯀꯤ ꯔꯦꯠꯇ ꯂꯣꯏ ꯌꯣꯜꯂꯒ ꯒꯚꯔꯟꯃꯦꯟꯠꯇꯒꯤ ꯂꯧꯔꯒ ꯌꯣꯟꯕ ꯉꯥꯛꯇꯅꯦꯕ꯫ ꯑꯗꯨꯅ ꯃꯁꯤꯗꯩꯁꯤꯗ ꯊꯥꯎ ꯍꯦꯟꯅ ꯌꯣꯟꯕꯁꯨ ꯌꯥꯗꯦ, ꯋꯥꯠꯅ ꯌꯣꯟꯕꯁꯨ ꯌꯥꯗꯦꯕ ꯄꯤꯔꯛꯈꯤꯕ ꯊꯥꯎꯗꯨꯗꯒꯤ꯫ ꯑꯗꯨꯅ ꯃꯁꯤ ꯄꯨꯂꯞ ꯄꯕ꯭ꯂꯤꯛꯀ ꯑꯗꯒꯤ ꯒꯚꯔꯟꯃꯦꯟꯠꯀ ꯄꯨꯂꯞ ꯑꯩꯈꯣꯏ ꯂꯩꯔꯤꯕ ꯄꯦꯇ꯭ꯔꯣꯜ ꯄꯝꯞ ꯃꯌꯥꯝꯁꯤꯁꯨ ꯄꯨꯂꯞ ꯆꯞ ꯃꯥꯟꯅꯅ ꯚꯥꯞ ꯇꯥꯃꯤꯟꯅꯕ ꯑꯃ, ꯀꯗꯥꯏꯗ ꯋꯥꯠꯂꯤꯕꯅꯣ, ꯀꯃꯥꯏꯅ ꯇꯧꯔꯒ ꯋꯥꯠꯂꯤꯕꯅꯣ ꯍꯥꯏꯕꯁꯤ ꯃꯌꯦꯛ ꯁꯦꯡꯅ ꯈꯪꯕ ꯑꯃ ꯗꯔꯀꯥꯔ ꯇꯥꯏ ꯍꯥꯏꯕꯗꯨꯃ ꯑꯩ ꯊꯝꯖꯒꯦ꯫ ꯑꯗꯨꯒ ꯍꯧꯖꯤꯛ ꯍꯧꯖꯤꯛ ꯍꯥꯟꯅꯁꯨ ꯑꯩꯈꯣꯏꯒꯤ ꯉꯔꯥꯡ ꯄ꯭ꯔꯦꯁ ꯀꯣꯟꯐꯔꯦꯟꯁ ꯑꯃꯁꯨ ꯑꯗꯨꯝ ꯇꯧꯖꯈꯤꯕꯗꯨꯅꯤ꯫ ꯍꯧꯖꯤꯛ ꯍꯧꯖꯤꯛ ꯂꯩꯔꯤꯕ ꯃꯌꯥꯝꯒꯤ ꯋꯥꯔꯤꯕ ꯊꯥꯎꯁꯤ ꯃꯌꯥꯝꯅ ꯈꯤꯇꯪ ꯈꯪꯕꯤꯒꯗꯧꯁꯦ, 127 ꯂꯩꯕ ꯃꯅꯤꯄꯨꯔ ꯚꯦꯂꯤꯗ ꯂꯩꯔꯤꯕ ꯀꯩꯅꯣꯁꯤꯗꯩꯁꯤꯗ ꯉꯁꯤ ꯄꯝ 40ꯃꯨꯛꯇꯪꯅ ꯆꯂꯥꯏꯔꯒ ꯌꯣꯟꯕꯅꯤꯅ, ꯑꯗꯨꯗꯤ ꯍꯥꯟꯅ ꯂꯩꯔꯤꯕ ꯃꯅꯤꯄꯨꯔꯒꯤ ꯄ꯭ꯔꯖꯥ ꯃꯌꯥꯝꯁꯤ 127ꯗ ꯗꯤꯄꯦꯟ ꯇꯧꯔꯝꯕꯗꯣ ꯉꯁꯤ 45ꯗ ꯇꯧꯔꯛꯄꯅꯤꯅ ꯃꯌꯥꯝꯁꯦ ꯀ꯭ꯌꯨ ꯂꯦꯞꯄ ꯍꯥꯏꯕ ꯃꯌꯥꯝꯗꯣ ꯂꯣꯏ ꯂꯥꯛꯏꯅꯦ ꯍꯥꯏꯇꯥꯔꯦ꯫ ꯑꯗꯨꯅ ꯃꯁꯤꯒꯤ ꯏꯁꯨꯁꯤꯁꯨ ꯑꯩꯈꯣꯏꯒꯤ ꯋꯥꯈꯜꯗꯗꯤ ꯆꯞ ꯃꯥꯟꯅꯅ ꯑꯃꯨꯛꯇꯪꯈꯛꯀꯣ, ꯆꯞ ꯃꯥꯟꯅꯅ 4KLꯗꯪ ꯑꯣꯏꯔꯁꯨ ꯄꯝ 127ꯁꯤꯗ ꯂꯣꯏꯅꯃꯛ ꯌꯦꯟꯊꯣꯛꯈꯤ ꯇꯥꯔꯒꯗꯤ ꯉꯁꯤ ꯂꯩꯀꯥꯏ ꯑꯃꯗꯒꯤ ꯊꯣꯛꯂꯛꯑꯒ ꯂꯩꯀꯥꯏ ꯑꯅꯤ ꯑꯍꯨꯝ ꯂꯥꯜꯂꯒ ꯄꯝ ꯑꯃꯗ ꯍꯥꯟꯕ ꯆꯠꯇꯣꯏꯗꯣ ꯃꯥꯏ ꯃꯁꯥꯗ, ꯃꯥꯏ ꯂꯩꯀꯥꯏꯗꯨꯗ ꯂꯩꯔꯤꯕ ꯄꯝꯗꯨꯗꯩꯗꯨꯗ ꯑꯗꯨꯝ ꯍꯥꯜꯂꯅꯤ ꯍꯥꯏꯇꯥꯔꯦꯀꯣ꯫ ꯑꯗꯨꯅ ꯑꯗꯨꯑꯣꯏꯗꯤ ꯀ꯭ꯌꯨ ꯁꯤꯁꯇꯦꯝꯁꯦ ꯌꯥꯝ ꯍꯟꯊꯔꯛꯀꯗꯣꯏꯅꯤ ꯍꯥꯏꯇꯥꯔꯦ꯫ ꯑꯗꯨꯅ ꯑꯗꯨꯃꯥꯏꯅ ꯍꯥꯏꯐꯦꯠꯇꯪꯁꯨ ꯌꯦꯡꯕꯤꯌꯨ ꯍꯥꯏꯕꯒꯤ ꯀꯩꯅꯣ, ꯔꯤꯀ꯭ꯋꯦꯁ ꯑꯃꯁꯨ ꯇꯧꯖꯒꯦ꯫ ꯑꯗꯨꯒ ꯕ꯭ꯂꯦꯛ ꯍꯥꯏꯕꯒꯤ ꯄꯣꯠꯁꯤꯗꯤ ꯄꯝꯒ ꯃꯔꯤ ꯁꯨꯡꯂꯩ ꯂꯩꯅꯗꯦ ꯍꯥꯏꯕꯁꯦ ꯉꯁꯤꯒꯤ ꯇꯧꯔꯤꯕ ꯊꯧꯗꯣꯛꯁꯤꯅꯁꯨ ꯑꯃ ꯇꯥꯛꯑꯦ꯫ ꯑꯗꯣ ꯃꯌꯥꯝꯅ, ꯄ꯭ꯔꯖꯥꯅ, ꯒꯚꯔꯟꯃꯦꯟꯠꯅ ꯈꯪꯕꯤꯌꯨ ꯑꯗꯨꯒ ꯊꯤꯖꯤꯟꯕꯤꯌꯨ ꯍꯥꯏꯕꯗꯨ ꯊꯝꯖꯒꯦ꯫ Thank you.